ꯃꯌꯥꯝ, ꯑꯩꯅ ꯂꯩꯔꯤꯕꯁꯤ ꯑꯩꯈꯣꯏꯒꯤ ꯂꯈꯤꯄꯨꯔꯒꯤ ꯃꯅꯨꯡ ꯆꯟꯅ ꯂꯩꯕ ꯔꯥꯝꯅꯒꯔ, ꯅꯣꯇꯨꯟ ꯔꯥꯝꯅꯒꯔ ꯍꯥꯏꯔꯤꯗꯨꯅꯤ꯫ ꯕꯦꯅꯥꯀꯥꯟꯗꯤꯒꯤ ꯆꯥ ꯕꯒꯥꯟ ꯐꯥꯎꯔꯒ ꯂꯥꯛꯑꯒ ꯕꯣꯟꯇꯦꯔꯥꯄꯨꯔ ꯁꯝꯕ ꯌꯥꯕ ꯃꯐꯝ ꯑꯃ ꯂꯩꯕꯗꯣ, ꯃꯗꯨꯒꯤ ꯃꯐꯝꯗꯨꯒꯅꯤ ꯂꯩꯔꯤꯁꯦ꯫ ꯑꯩꯈꯣꯏꯅ ꯂꯩꯔꯤꯕꯁꯦ ꯃꯔꯨꯑꯣꯏꯅ ꯑꯁꯤꯒꯤ ꯌꯨꯝꯁꯦ, ꯏꯇꯩꯃꯁꯤꯒꯤ ꯑꯍꯟꯁꯦ, ꯃꯄꯨꯔꯣꯏꯕꯁꯦ ꯂꯩꯈꯤꯗ꯭ꯔꯦ, ꯏꯀꯨꯏ ꯀꯨꯏꯗ꯭ꯔꯤ꯫ ꯑꯗꯣ ꯌꯨꯝꯒꯤ ꯂꯩꯔꯤꯕ ꯐꯤꯕꯝꯁꯤ ꯍꯟꯗꯛꯀꯤ ꯅꯣꯡꯂꯩ ꯅꯨꯡꯁꯤꯠꯁꯤꯅ ꯍꯨꯝꯗꯣꯛꯄ ꯑꯃꯗꯤ ꯅꯣꯡ ꯇꯥꯁꯟꯗꯅ ꯏꯃꯨꯡ ꯃꯅꯨꯡꯁꯦ ꯂꯩꯕ ꯌꯥꯗꯕ ꯍꯥꯏꯇꯥꯔꯦ꯫ ꯑꯗꯩꯗꯨꯗ ꯀꯧꯁꯤꯛꯔꯥꯏ ꯐ꯭ꯔꯦꯟꯁ ꯍꯥꯏꯅ ꯂꯩꯔꯤꯕ ꯂꯈꯤꯄꯨꯔꯒꯤ ꯇꯤꯝꯗꯨꯅ ꯂꯥꯛꯑꯒ ꯇꯤꯟꯅꯆꯤꯡꯕ ꯑꯩꯈꯣꯏ ꯂꯩꯔꯒ ꯁꯤꯒ ꯉꯁꯤꯁꯦ ꯀꯨꯞꯅꯅꯕ, ꯌꯨꯝꯁꯦ ꯁꯤꯗꯣꯛꯑꯒ ꯐꯖꯅ ꯁꯦꯝꯅꯕꯒꯤꯗꯃꯛꯇ ꯃꯌꯥꯝꯁꯦ ꯂꯥꯛꯄꯅꯤ꯫ ꯌꯥꯝꯅ ꯐꯤꯕꯝ ꯊꯤꯅ ꯁꯣꯛꯄ꯫ ꯃꯆꯥꯅꯨꯄꯤ ꯑꯃꯈꯛ ꯂꯩ, ꯑꯗꯣ ꯀ꯭ꯂꯥꯁ 8 ꯈꯛꯇꯅꯤ ꯀꯥꯔꯤꯁꯦ, ꯃꯃꯥ ꯃꯆꯥꯇꯅꯤ ꯂꯩꯔꯤꯁꯦ꯫ ꯑꯗꯨꯅ ꯌꯨꯝꯒꯤ ꯐꯤꯕꯝꯁꯦ ꯑꯗꯨꯛꯀꯤ ꯃꯇꯤꯛ ꯁꯣꯛꯆꯜꯂꯦ꯫ ꯃꯌꯥꯝꯁꯤꯅ ꯂꯥꯛꯑꯒ ꯑꯩꯈꯣꯏ ꯄꯣꯠ ꯆꯩ, ꯌꯨꯝꯁꯦ ꯀꯨꯞꯅꯕ ꯄꯣꯠ ꯆꯩ ꯅꯨꯡꯆꯩ ꯄꯨꯔꯛꯇꯅ ꯍꯧꯖꯤꯛꯁꯦ ꯁꯦꯝ ꯁꯥꯕꯒꯤ ꯇꯧꯔꯤ꯫ ꯁꯤꯅ ꯊꯥꯏꯅꯒꯤ, ꯍꯥꯏꯕꯗꯤ ꯌꯥꯝꯅ ꯀꯨꯏꯔꯕ ꯏꯟꯗꯤꯔꯥ ꯑꯋꯥꯁ, ꯂꯨꯄꯥ 40,000, 45 ꯃꯇꯝꯗꯨꯒꯤ ꯏꯟꯗꯤꯔꯥ ꯑꯋꯥꯁ ꯑꯃꯅꯤ꯫ ꯑꯗꯣ ꯁꯤꯁꯨ ꯂꯣꯏꯁꯤꯟꯕ ꯉꯝꯗꯗꯅ ꯂꯩꯔꯦ꯫ ꯁꯤꯅꯤ ꯂꯩꯔꯤꯕ ꯐꯤꯕꯝꯁꯦ꯫ ꯆꯥꯛꯈꯨꯝꯁꯨ ꯁꯤ ꯑꯗꯨꯝ ꯑꯣꯏꯔꯦ, ꯑꯗꯨꯒ ꯇꯨꯝꯐꯝꯁꯨ ꯑꯁꯤꯒ ꯑꯗꯨꯝ ꯑꯣꯏꯔꯦ꯫ ꯃꯥꯡꯒꯣꯟꯁꯤꯒ ꯇꯨꯝꯐꯝ, ꯗꯥꯔꯤꯁꯤꯒꯅ ꯀꯩꯅꯣ ꯑꯣꯏꯔꯦ, ꯆꯥꯛꯈꯨꯝꯁꯨ ꯑꯣꯏꯔꯦ꯫ ꯅꯣꯡꯁꯦ ꯆꯨꯕ, ꯇꯤꯟꯁꯦ ꯁꯤꯃ ꯈꯛꯇꯅꯤ ꯈꯤꯇꯪ ꯐꯔꯤꯁꯦ, ꯁꯤꯒꯤ ꯃꯄꯥ ꯇꯨꯝꯐꯝꯁꯤꯝꯇꯅꯤ ꯈꯤꯇꯪ ꯐꯔꯤꯁꯦ꯫ ꯁꯤꯒꯤ ꯍꯦꯟꯅ ꯐꯤꯕꯝꯁꯦ ꯁꯣꯛꯅꯤꯡꯉꯥꯏ ꯂꯩꯇ꯭ꯔꯦ꯫ ꯑꯗꯨꯛꯀꯤ ꯃꯇꯤꯛ ꯐꯤꯕꯝꯁꯦ ꯁꯣꯛꯑꯦ ꯍꯥꯏꯇꯥꯔꯦ꯫ ꯑꯗꯨꯅ ꯂꯥꯏꯕꯛ ꯊꯤꯕꯅꯤ꯫ ꯁꯤꯅ ꯂꯩꯈꯤꯗꯕ ꯃꯄꯨꯔꯣꯏꯕ ꯑꯗꯨꯒꯤ ꯐꯣꯇꯣꯅꯤ꯫ ꯂꯣꯏꯅ ꯌꯨꯔꯦ ꯃꯊꯛꯁꯦ꯫ ꯑꯩꯈꯣꯏꯒꯤ ꯐꯤꯅꯅꯤ ꯀꯨꯞꯄꯤꯁꯦ꯫ ꯐꯤ ꯈꯪꯗꯦ, ꯑꯩꯈꯣꯏ ꯔꯪꯕꯥꯔ ꯈꯪꯗꯦ, ꯑꯐꯪ ꯑꯐꯪꯕꯅ ꯑꯗꯨꯝ ꯀꯨꯞꯁꯟꯕ꯫ ꯊꯣꯡ ꯌꯥꯎꯗꯦ꯫ ꯀꯔꯤꯝ ꯊꯣꯡꯁꯦ, ꯁꯤ ꯊꯣꯡꯖꯤꯟꯅꯤ ꯐꯤꯁꯦ꯫ ꯁꯤꯒꯤ, ꯁꯤ ꯌꯥꯔꯦ, ꯀꯩꯁꯨ ꯀꯥꯏꯗꯦ꯫ ꯁꯤꯒꯤ ꯐꯤꯁꯦ ꯁꯤꯅ ꯑꯗꯨꯝ ꯊꯣꯡꯖꯤꯟꯁꯨ, ꯊꯣꯡꯁꯨ ꯑꯣꯏꯔꯦ, ꯊꯣꯡꯖꯤꯟꯁꯨ ꯑꯣꯏꯔꯦ꯫ ꯍꯥꯏꯒꯠꯂꯣ ꯍꯥꯏꯔꯣ? ꯌꯥꯔꯦ, ꯍꯥꯏꯗ꯭ꯔꯁꯨ ꯌꯥꯏꯗ꯫ ꯇꯨꯝꯐꯝꯁꯦ ꯑꯁꯤꯒ ꯑꯗꯨꯝ ꯇꯨꯝꯃꯦ, ꯁꯤꯒꯤ ꯀꯩꯅꯣꯁꯤꯗ, ꯐꯃꯨꯡꯁꯤꯗ꯫ ꯆꯥꯛꯈꯨꯝꯁꯦ ꯑꯗꯨꯝ ꯅꯣꯡ ꯇꯥꯔꯛꯑꯁꯨ ꯑꯗꯨꯝ ꯅꯣꯡ ꯆꯨꯕ ꯍꯩꯖꯤꯟꯕ ꯁꯤ ꯎꯇ꯭ꯔꯣꯡ ꯍꯣꯏ ꯂꯣꯏꯅ꯫ ꯑꯩꯈꯣꯏ ꯏꯇꯩꯃꯁꯤꯅ ꯕꯖꯥꯔꯗ ꯀꯩꯊꯦꯜꯗ ꯅꯣꯡꯃꯒꯤ ꯑꯐꯪ ꯑꯐꯪꯕ ꯑꯗꯨꯝ ꯌꯣꯜꯂꯒ ꯑꯗꯨꯝ ꯍꯤꯡꯖꯕ꯫ ꯀꯩꯅꯣ ꯇꯧ, ꯕꯤꯂꯝꯒꯤ ꯍꯣꯏ ꯂꯩꯇ꯭ꯔꯣ? ꯋꯥꯆꯞ ꯂꯩꯅꯤ꯫ ꯋꯥꯆꯞ ꯂꯩꯔꯝꯒꯅꯤ꯫ ꯅꯪ ꯄ꯭ꯂꯦꯠ ꯑꯃ ꯇꯧꯔꯣ, ꯑꯩ ꯋꯥꯆꯞ ꯑꯩꯈꯣꯏ মাখাও 10টা কিনো। 10টা। আচ্ছা, এটা হলো ভালো করে বানাই ভাই। 10টা উল্টা লাগে, জানি, সারা হিসাব বানানি পরে, শেষ পরে আমরা আয়া দেবো আবার। না, 10টা লাগে না, 2টা লাগে না, 11টা লাগে, তোমার হিসেব মতো ই করো। আচ্ছা, ওটা কাজ আমি করবো। হ্যাঁ? ঠিক আছে, তুমি করে দেবো। আমি যখন টাকা কম আপনার ডাকি, ꯃꯌꯥꯝꯁꯤꯅ ꯉꯁꯤ ꯂꯥꯛꯏꯁꯦ ꯃꯔꯨꯑꯣꯏꯅ ꯑꯩꯈꯣꯏꯒꯤ ꯐꯥꯔꯁ ꯑꯦꯗ ꯍꯥꯏꯇꯥꯔꯦ꯫ ꯁꯔꯀꯥꯔꯗꯒꯤ ꯑꯣꯏꯕ ꯀꯔꯤꯒꯨꯝꯕ ꯈꯨꯗꯣꯡꯆꯥꯕ, ꯁꯔꯀꯥꯔꯒꯤ ꯌꯨꯝꯅꯆꯤꯡꯕ ꯁꯥꯅꯅꯕꯒꯤ ꯂꯧꯗ꯭ꯔꯤꯉꯩ ꯃꯔꯛꯁꯤꯗ, ꯐꯪꯗ꯭ꯔꯤꯉꯩ ꯃꯔꯛꯁꯤꯗ ꯐꯥꯔꯁ ꯑꯦꯗ ꯑꯍꯥꯟꯕꯒꯤ ꯑꯣꯏꯅ ꯂꯩꯕ ꯌꯥꯅꯅꯕꯒꯤ ꯁꯦꯝꯕ ꯁꯥꯕ ꯂꯥꯛꯄꯅꯤ꯫ ꯁꯔꯀꯥꯔꯒꯤ ꯈꯨꯗꯣꯡꯆꯥꯕ ꯑꯗꯨ ꯉꯥꯏꯕꯗ ꯑꯩꯈꯣꯏꯅ ꯈꯨꯗꯛ ꯈꯨꯗꯛꯇ ꯐꯪꯗꯕꯅꯤꯅ ꯑꯗꯨꯅꯅꯤ ꯇꯧꯔꯤꯁꯦ꯫ ꯁꯔꯀꯥꯔꯗ ꯃꯁꯤꯒꯤ ꯑꯩꯈꯣꯏꯒꯤ ꯀꯩꯅꯣꯅꯆꯤꯡꯕ, ꯁꯔꯀꯥꯔꯒꯤ ꯌꯨꯝ ꯐꯪꯅꯅꯕꯒꯤ ꯑꯦꯄ꯭ꯂꯥꯏꯁꯨ ꯇꯧꯈ꯭ꯔꯦ꯫ ꯁꯤ ꯅꯨꯄꯤ ꯃꯆꯥꯁꯤ ꯁꯤꯒ ꯂꯩꯔꯦ, ꯃꯥꯡꯗ ꯆꯠꯈꯤꯕ ꯅꯨꯄꯤ ꯃꯆꯥꯁꯤꯅꯤ꯫ ꯃꯍꯥꯛꯁꯤ ꯀ꯭ꯂꯥꯁ 8 ꯀꯥꯔꯦ꯫ ꯎꯃꯥꯕꯝ꯫ ꯇꯣꯂꯣꯝ ꯈꯪꯕ꯭ꯔꯥ ꯄꯨꯊꯤꯂꯥꯡꯒꯤꯗꯣ? ꯈꯪꯉꯦ꯫ ꯑꯣ꯫ ꯁꯤ ꯃꯥꯁꯨ ꯑꯣꯖꯥꯅꯤꯅꯦ꯫ ꯑꯩꯈꯣꯏ ꯏꯈꯨꯠꯇꯣꯟ ꯊꯣꯛꯑꯦꯕ꯫ ꯑꯩꯈꯣꯏꯒꯤ ꯑꯣꯖꯥꯁꯦ ꯂꯈꯤꯄꯨꯔ ꯈꯨꯃꯟꯒꯤꯅꯤ꯫ ꯃꯃꯤꯡꯅ ꯏꯉꯨꯗꯝ ꯇꯣꯔꯨꯟ ꯁꯤꯡ꯫ ꯄꯨꯔꯅꯒ꯭ꯔꯥꯝ ꯀ꯭ꯂꯕꯀꯤ ꯄ꯭ꯔꯁꯤꯗꯦꯟꯠꯁꯨ ꯑꯣꯏ, ꯑꯗꯨꯒ ꯑꯩꯈꯣꯏꯒꯤ ꯀꯧꯁꯤꯛ ꯔꯥꯏ ꯐ꯭ꯔꯦꯟꯁ ꯑꯣꯐ the Lakhipur ꯃꯅꯤꯄꯨꯔꯤꯁꯀꯤꯁꯨ ꯑꯆꯪꯕ ꯃꯦꯝꯕꯔꯅꯤ꯫ ꯑꯗꯨꯒ ꯑꯁꯥꯝ ꯁꯔꯀꯥꯔꯒꯤ, ꯁꯦꯟꯇ꯭ꯔꯦꯜꯒꯤꯔ ꯑꯁꯥꯝ ꯁꯔꯀꯥꯔꯒꯤꯔ? ꯁꯦꯟꯇ꯭ꯔꯦꯜꯒꯤ ꯀꯁꯇꯝꯗ ꯑꯦꯁꯤꯁꯇꯦꯟ ꯀꯃꯤꯁꯅꯔꯁꯨ ꯑꯣꯏꯕꯤꯔꯝꯕ, ꯍꯧꯖꯤꯛꯄꯨꯗꯤ ꯊꯕꯛꯇꯒꯤ ꯄꯣꯊꯥꯖꯔꯕ꯫ ꯑꯗꯣ ꯃꯥꯅ, ꯑꯩꯈꯣꯏ ꯑꯣꯖꯥꯁꯤꯅ ꯑꯩꯈꯣꯏ ꯌꯨꯝꯕꯨꯁꯤꯗ ꯑꯩꯈꯣꯏ ꯁꯦꯟꯒꯤ ꯃꯇꯦꯡ ꯂꯨꯄꯥ 3000ꯈꯛ ꯗꯣꯅꯦꯁꯟ ꯑꯣꯏꯅ ꯄꯤꯖꯔꯤ꯫ ꯃꯁꯦ ꯂꯧꯁꯤꯟꯕꯤꯅꯕ꯫ ꯅꯪ ꯂꯧ, ꯅꯪ ꯃꯈꯨꯠ ꯌꯦꯠꯅ ꯂꯧ꯫ ꯈꯔꯝꯃꯨꯅꯦ꯫ ꯌꯥꯔꯦꯗ, ꯌꯥꯔꯦꯗ, ꯈꯨꯔꯨꯝꯗ꯭ꯔꯁꯨ ꯌꯥꯔꯦ꯫ ꯑꯁꯤꯗꯤ ꯑꯩꯈꯣꯏꯒꯤ ꯀꯩꯅꯣꯗ, ꯕꯨꯊ ꯄ꯭ꯔꯁꯤꯗꯦꯟꯠꯗ ꯑꯩꯈꯣꯏ ꯄꯤꯖꯔꯝꯃꯒꯦ꯫ ꯁꯦꯝ ꯁꯥꯅꯕ꯫ ꯁꯤ ꯀꯩꯅꯣꯁꯦ ꯑꯩꯈꯣꯏꯒꯤ ꯋꯥ ꯃꯊꯧ ꯇꯥꯅꯤꯀꯣ꯫ ꯋꯥ ꯇꯔꯨꯛ ꯍꯥꯏꯕ ꯁꯤꯒꯤ ꯂꯨꯄꯥ 900 ꯑꯃ꯫ ꯑꯗꯒꯤ ꯑꯃꯅ ꯁꯦ ꯂꯨꯄꯥ 1600ꯅ ꯂꯦꯕꯔꯒꯤ ꯈꯣꯔꯣꯁ, ꯑꯗꯨ ꯇꯥꯔꯒ ꯂꯨꯄꯥ 2500꯫ ꯑꯗꯒꯤ ꯑꯍꯦꯟꯕ ꯂꯨꯄꯥ 500 ꯑꯃꯒꯁꯨ ꯍꯦꯟꯅ ꯍꯥꯞꯆꯔꯦ꯫ ꯑꯗꯨꯅ ꯑꯃ, ꯑꯅꯤ, ꯑꯍꯨꯝꯁꯦ ꯕꯨꯊ ꯄ꯭ꯔꯁꯤꯗꯦꯟꯠꯒꯤ ꯃꯈꯨꯠꯇ ꯑꯩꯈꯣꯏ ꯁꯤꯟꯅꯖꯔꯦ꯫ আপনি ম্যানেজ করিয়া। ꯌꯥꯔꯦꯀꯣ? ꯑꯩ ꯌꯥꯎꯔꯒꯦ ꯇꯧꯔꯒ ꯇꯧꯁꯤꯜꯂꯛꯏꯅꯦ꯫ ꯃꯌꯥꯝ ꯄꯨꯝꯅꯃꯛ ꯂꯥꯛꯇꯅ ꯑꯩ ꯃꯇꯦꯡ ꯄꯥꯡꯕꯤꯁꯦ ꯑꯋꯥꯕ ꯀꯣꯛꯆꯔꯦ꯫ ꯊꯥꯒꯠꯆꯔꯤ꯫ ꯈꯣꯏꯔꯝꯖꯔꯤ꯫ ꯐꯔꯦꯀꯣ꯫ ꯀꯩꯅꯣ, ꯃꯣꯕꯥꯏꯜ ꯃꯆꯥ ꯑꯃ ꯂꯩꯌꯨ, ꯈꯔ ꯍꯣꯡꯕ꯫ ꯃꯗꯨ ꯌꯥꯝ ꯗꯔꯀꯥꯔꯅꯤ꯫ ꯃꯃꯥꯗꯁꯨ ꯒꯥꯏꯗ ꯇꯧ꯫ ꯃꯥ ꯄꯪꯉꯦꯕ꯫ ꯄꯪꯉꯤ, ꯃꯆꯥꯅꯨꯄꯤꯅ ꯁꯤꯡꯉꯤ꯫ ꯑꯗꯨ ꯃꯥꯅ ꯈꯔ ꯁꯤꯡꯉꯤ꯫ ꯑꯗꯨꯒ ꯐꯩꯌꯦꯕ ꯃꯥ꯫ ꯑꯗꯩ ꯅꯥꯗꯅꯕ ꯏꯁꯤꯡ ꯊꯛꯄꯗꯅ ꯐꯣꯇꯣꯒ ꯇꯧ꯫ ꯌꯥꯅꯤ, ꯌꯥꯅꯤ꯫ ꯅꯥꯗꯅꯕ ꯇꯧꯍꯣꯠꯅꯔꯣꯀꯣ꯫ ꯌꯥꯎꯅꯅꯦ ꯇꯧꯕꯤꯁꯦ ꯐꯔꯕꯅꯤ꯫ ꯂꯥꯏꯕꯛ ꯊꯧꯅꯥ ꯁꯥꯠꯂꯕꯅꯤ꯫ ꯐꯔꯦ, ꯐꯔꯦ꯫